ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯅꯨꯡꯁꯤꯔꯕ ꯏꯆꯤꯟ ꯏꯅꯥꯎꯁꯤꯡ, ꯉꯁꯤꯒꯤ ꯚꯤꯗꯤꯑꯣ ꯑꯁꯤꯗꯤ ꯌꯥꯝꯅ ꯁ꯭ꯄꯦꯁꯦꯜ ꯑꯣꯏꯕ, ꯃꯇꯤꯛ ꯃꯒꯨꯟ ꯋꯥꯡꯕ ꯄ꯭ꯔꯣꯒ꯭ꯔꯥꯝ ꯑꯃꯒꯤ ꯃꯇꯥꯡꯗ ꯃꯌꯥꯝꯒꯤ ꯃꯐꯝꯗ ꯈꯪꯍꯟꯖꯒꯦ ꯍꯥꯏꯅ ꯚꯤꯗꯤꯑꯣ ꯑꯁꯤ ꯁꯦꯝꯖꯕꯅꯤ꯫ ꯃꯗꯔꯁꯥ ꯗꯥꯔꯨꯜ ꯎꯂꯨꯝ ꯑꯔ ꯔꯁꯤꯗꯤꯌꯥ ꯒꯪꯒꯣ, ꯁꯍꯔꯟꯄꯨꯔ, UP ꯍꯥꯏꯔꯤꯕ ꯃꯗꯔꯁꯥ ꯑꯁꯤꯗ ꯇꯝꯕ ꯍꯟꯗꯛ ꯆꯍꯤ ꯑꯥꯂꯤꯝ ꯂꯣꯏꯒꯗꯧꯔꯤꯕ ꯃꯈꯣꯏꯁꯤꯡ ꯑꯗꯨꯒꯤ ꯀꯣꯌꯦꯠ ꯌꯦꯠꯄ ꯑꯃꯁꯨꯡ ꯈꯠꯃꯦ ꯕꯨꯈꯥꯔꯤ ꯁꯔꯤꯐꯀꯤ ꯊꯧꯔꯝ ꯑꯃ ꯄꯥꯡꯊꯣꯛꯆꯒꯗꯧꯔꯤ꯫ ꯃꯗꯔꯁꯥ ꯑꯁꯤꯗ ꯏꯔꯝꯗꯝ ꯃꯅꯤꯄꯨꯔꯗꯒꯤ ꯇꯥꯂꯕ 11ꯁꯨ ꯑꯥꯂꯤꯝꯒꯤ ꯀꯣꯔꯁ ꯂꯣꯏꯔꯤ꯫ ꯍꯥꯏꯔꯤꯕ ꯑꯗꯨꯒꯤ ꯃꯅꯨꯡꯗ ꯃꯌꯥꯝꯒꯤ ꯗꯨꯋꯥꯗꯒꯤ ꯅꯅꯥꯏꯁꯨ ꯌꯥꯎꯖꯔꯤ꯫ ꯗꯥꯔꯨꯜ ꯎꯂꯨꯝ ꯗꯦꯋꯕꯟꯒꯤ ꯅꯥꯏꯕ ꯃꯨꯍꯇꯃꯤꯝ ꯑꯣꯏꯔꯝꯕ ꯁꯦꯈ ꯁꯥꯅꯤ ꯍꯖꯔꯠ ꯃꯧꯂꯥꯅꯥ ꯃꯨꯐꯇꯤ ꯔꯁꯤꯗ ꯑꯥꯗꯃꯤ ꯂꯦꯡꯕꯤꯔꯛꯂꯒ ꯑꯩꯈꯣꯏꯒꯤ ꯑꯔꯣꯏꯕ ꯕꯨꯈꯥꯔꯤꯒꯤ ꯍꯗꯤꯁ ꯇꯥꯛꯄꯤꯔꯒꯅꯤ꯫ ꯅꯨꯡꯁꯤꯔꯕ ꯏꯆꯤꯟ ꯏꯅꯥꯎꯁꯤꯡ, ꯍꯥꯏꯔꯤꯕ ꯕꯨꯈꯥꯔꯤ ꯁꯔꯤꯐ ꯑꯁꯤ ꯌꯥꯝꯅ ꯃꯇꯤꯛ ꯃꯒꯨꯟ ꯋꯥꯡꯕ ꯑꯗꯨꯒꯨꯝꯂꯕ ꯍꯗꯤꯁꯀꯤ ꯂꯥꯏꯔꯤꯛ ꯑꯃꯅꯤ꯫ ꯍꯥꯏꯔꯤꯕ ꯂꯥꯏꯔꯤꯛ ꯑꯁꯤ ꯀꯨꯔꯥꯟ ꯃꯖꯤꯗꯀꯤ ꯃꯇꯨꯡꯗ ꯈ꯭ꯋꯥꯏꯗꯒꯤ ꯍꯦꯟꯅ ꯊꯥꯖꯕ ꯌꯥꯕ ꯃꯨꯑꯇꯕꯔ ꯑꯣꯏꯕ ꯂꯥꯏꯔꯤꯛ ꯑꯃꯅꯤ꯫ ꯅꯨꯡꯁꯤꯔꯕ ꯏꯆꯤꯟ ꯏꯅꯥꯎꯁꯤꯡ, ꯄ꯭ꯔꯣꯒ꯭ꯔꯥꯝ ꯑꯁꯤꯗ ꯑꯆꯧ ꯑꯆꯧꯕ ꯑꯥꯂꯤꯝ ꯀꯌꯥ ꯀꯌꯥꯁꯨ ꯁꯔꯨꯛ ꯌꯥꯔꯤ꯫ ꯃꯈꯣꯏꯁꯤꯡ ꯑꯗꯨꯗꯒꯤ ꯀꯥꯟꯅꯔꯕ ꯋꯥꯍꯩ ꯀꯌꯥ ꯀꯌꯥꯁꯨ ꯅꯈꯣꯏꯅ ꯇꯥꯕ ꯐꯪꯒꯅꯤ꯫ ꯂꯣꯏꯅ ꯂꯣꯏꯅꯅ ꯗꯨꯋꯥꯒꯤ ꯊꯧꯔꯝ ꯑꯃꯁꯨ ꯌꯥꯎꯖꯔꯤ꯫ ꯈꯠꯃꯦ ꯕꯨꯈꯥꯔꯤ ꯁꯔꯤꯐꯀꯤ ꯅꯨꯃꯤꯠꯇ ꯗꯨꯋꯥ ꯇꯧꯕ ꯑꯁꯤ ꯑꯜꯂꯥꯍ ꯇꯕꯥꯔꯛ ꯇꯥꯂꯥꯅ ꯌꯥꯝꯅ ꯄꯥꯝꯕꯤ ꯍꯥꯏꯅꯁꯨ ꯇꯥꯛꯄꯤꯔꯤ꯫ ꯑꯗꯨꯅ ꯃꯌꯥꯝꯁꯨ ꯐꯦꯕ꯭ꯔꯨꯋꯥꯔꯤꯒꯤ ꯇꯥꯔꯤꯛ 5 ꯌꯨꯝꯁꯀꯩꯁ ꯅꯨꯃꯤꯠꯇ ꯄꯨꯡ 6:30 ꯇꯥꯔꯛꯄ ꯑꯗꯨꯋꯥꯏꯗ ꯑꯗꯤꯕ ꯀꯥꯃꯤꯜ ꯑꯔ ꯔꯁꯤꯗꯤ ꯍꯥꯏꯔꯤꯕ ꯆꯦꯅꯦꯜ ꯑꯁꯤꯗ ꯂꯥꯏꯚ ꯊꯥꯖꯔꯛꯀꯅꯤ꯫ ꯑꯗꯨꯅ ꯃꯔꯝ ꯑꯣꯏꯔꯒ ꯃꯌꯥꯝꯁꯨ ꯍꯥꯏꯔꯤꯕ ꯂꯥꯏꯚ ꯑꯁꯤꯗ ꯁꯔꯨꯛ ꯌꯥꯕꯤꯌꯨ꯫ ꯑꯗꯨꯒ ꯚꯤꯗꯤꯑꯣ ꯑꯁꯤꯁꯨ ꯑꯇꯣꯞꯄꯁꯤꯡꯗꯁꯨ ꯁꯤꯌꯥꯔ ꯇꯧꯔꯒ ꯃꯈꯣꯏꯁꯤꯡ ꯑꯗꯨꯗꯁꯨ ꯈꯪꯍꯟꯕꯤꯌꯨ ꯑꯃꯁꯨꯡ ꯍꯥꯏꯔꯤꯕ ꯂꯥꯏꯚ ꯑꯁꯤꯗ ꯁꯔꯨꯛ ꯌꯥꯕꯤꯌꯨ꯫ ꯑꯜꯂꯥꯍ ꯇꯕꯥꯔꯛ ꯇꯥꯂꯥꯅ ꯄꯨꯟꯁꯤ ꯁꯥꯡꯅ ꯊꯝꯕꯤꯔꯒꯗꯤ ꯍꯥꯏꯔꯤꯕ ꯂꯥꯏꯚ ꯊꯥꯔꯛꯄ ꯅꯨꯃꯤꯠ ꯑꯗꯨꯗ ꯑꯩꯈꯣꯏ ꯊꯦꯡꯅꯔꯁꯤ꯫ ꯑꯜꯂꯥꯍ ꯇꯕꯥꯔꯛ ꯇꯥꯂꯥꯅ ꯑꯩꯈꯣꯏ ꯈꯨꯗꯤꯡꯃꯛ ꯃꯍꯥꯛꯀꯤ ꯌꯥꯊꯪꯒꯤ ꯃꯇꯨꯡ ꯏꯟꯅ ꯄꯨꯟꯁꯤ ꯂꯦꯟꯕ ꯉꯝꯕꯒꯤ ꯄꯥꯡꯒꯜ ꯊꯧꯅꯥ ꯄꯤꯅꯕ꯫